ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯣꯟ ꯃꯌꯥꯝꯒꯤꯗꯃꯛꯇ ꯅꯨꯡꯉꯥꯏꯔꯕ ꯐꯨꯡꯒꯥꯋꯥꯔꯤ ꯑꯃ ꯄꯨꯗꯨꯅ ꯂꯥꯛꯆꯔꯤ꯫ ꯍꯧꯖꯤꯛ ꯃꯌꯥꯝꯗ ꯋꯥꯔꯤ ꯑꯁꯤ ꯈꯨꯠꯁꯤꯟꯅꯖꯔꯤ꯫ ꯃꯌꯥꯝ ꯄꯨꯟꯅ ꯇꯥꯃꯤꯟꯅꯔꯁꯤ꯫ ꯊꯥꯏꯅ ꯃꯇꯝ ꯑꯃꯒꯤ ꯋꯥꯔꯤꯅꯤ꯫ ꯇꯝꯅ ꯃꯁꯛ ꯃꯇꯧ ꯌꯥꯝꯅ ꯐꯖꯕꯤ ꯂꯩꯁꯥꯕꯤ ꯑꯃꯅꯤ꯫ ꯇꯝꯅꯕꯨ ꯃꯤꯁꯤꯡꯅ ꯏꯔꯣꯏ ꯂꯣꯏꯕꯤ ꯂꯩꯁꯥꯕꯤ ꯍꯥꯏꯔꯒ ꯈꯪꯅꯩ꯫ ꯇꯝꯅꯥꯒꯤ ꯏꯔꯣꯏ ꯂꯥꯕ ꯑꯃꯒ ꯑꯃꯣꯝ ꯑꯃꯒ ꯂꯣꯏꯖꯩ꯫ ꯏꯔꯣꯏꯗ ꯅꯠꯇꯅ ꯌꯦꯟ ꯉꯥꯅꯨ ꯀꯌꯥ ꯑꯃꯁꯨ ꯂꯣꯏꯔꯝꯃꯤ꯫ ꯑꯗꯨꯅ ꯃꯤ ꯐꯠꯇꯕ ꯍꯨꯔꯥꯟꯕ ꯃꯤꯑꯣꯏ ꯀꯌꯥꯅ ꯇꯝꯅꯥꯒꯤ ꯌꯦꯟ ꯉꯥꯅꯨ ꯀꯌꯥ ꯑꯃ ꯍꯦꯛ ꯍꯦꯛ ꯍꯨꯔꯥꯟꯅꯩ꯫ ꯉꯁꯤꯁꯨ ꯇꯝꯅꯥꯒꯤ ꯌꯦꯟ ꯃꯔꯨꯝ ꯀꯣꯟꯕꯤ ꯌꯦꯟꯕꯤꯒ ꯌꯦꯔꯨꯝꯒ ꯄꯨꯟꯅ ꯍꯨꯔꯥꯟꯈꯤꯕꯒꯤ ꯇꯝꯅꯥꯅ ꯃꯃꯥꯗ ꯄꯦꯔꯒ ꯄꯥꯎ ꯇꯝꯂꯤ꯫ ꯏꯃꯥ, ꯑꯩꯒꯤ ꯌꯦꯟꯕꯤ ꯃꯔꯨꯝ ꯀꯣꯟꯕꯤꯗꯣ ꯍꯨꯔꯥꯟꯈ꯭ꯔꯦ, ꯌꯦꯔꯨꯝꯁꯨ ꯌꯥꯎꯅ꯫ ꯀꯜꯂꯛ ꯍꯦꯛ ꯄꯦꯜꯂꯤ꯫ ꯏꯃꯥꯅ ꯍꯥꯏꯗ꯭ꯔꯣ ꯌꯦꯟ ꯉꯥꯅꯨꯗꯣ ꯌꯨꯝ ꯃꯅꯥꯛꯁꯤꯗ ꯑꯣꯏꯅ ꯌꯦꯡꯒꯣꯜ ꯁꯥꯔꯒ ꯂꯣꯏꯌꯣꯗꯅ꯫ ꯏꯃꯥꯅ ꯍꯥꯏꯕꯗꯤ ꯇꯥꯗꯦꯗꯣ꯫ ꯏꯪꯈꯣꯜ ꯃꯇꯣꯟꯁꯤꯗ ꯍꯦꯛ ꯂꯣꯏꯗꯣ ꯑꯗꯨꯗꯤ ꯃꯤꯅ ꯏꯔꯥꯏ ꯂꯥꯏꯅ ꯑꯗꯨꯝꯅꯦ ꯍꯨꯔꯥꯟꯈꯤꯕ ꯇꯥꯕꯅꯤ꯫ ꯌꯨꯝ ꯃꯅꯥꯛꯇ ꯂꯣꯏꯕꯗꯣ ꯌꯥꯝꯅ ꯅꯝꯊꯤꯅ ꯇꯧꯕꯅꯤ꯫ ꯑꯗꯨꯕꯨ ꯏꯃꯥ ꯀꯩꯗꯧ ꯍꯥꯏꯕꯅꯣ? ꯑꯩꯅ ꯍꯥꯏꯕꯗꯤ ꯌꯥꯗꯅ꯫ ꯏꯃꯥꯗꯤ ꯅꯪꯒꯤ ꯌꯦꯟ ꯉꯥꯅꯨꯁꯤꯡꯁꯦ ꯂꯣꯏꯅ ꯍꯨꯔꯥꯟꯈ꯭ꯔꯣ ꯁꯤꯅꯤ, ꯏꯔꯣꯏꯁꯨ ꯌꯥꯎꯅ꯫ ꯑꯔꯣꯏꯕꯗ ꯅꯨꯄꯥ ꯅꯍꯥ ꯅꯨꯡꯉꯥꯏ ꯌꯥꯏꯐꯕ ꯃꯁꯛ ꯃꯇꯧ ꯐꯖꯕ ꯑꯃ ꯂꯥꯛꯂꯒ ꯅꯪꯁꯨ ꯍꯨꯔꯥꯜꯂꯒ ꯄꯨꯈ꯭ꯔꯣ ꯁꯤꯅꯤ꯫ ꯑꯩꯈꯣꯏ ꯃꯥꯁꯤꯗꯤ ꯄꯨꯔꯥ ꯕꯦꯔꯥꯅꯤꯍꯦ꯫ ꯏꯃꯥ, ꯑꯩ ꯂꯩꯇ꯭ꯔꯗꯤ ꯏꯃꯥ ꯅꯪ ꯅꯊꯟꯇ ꯂꯩꯍꯧꯕ ꯅꯨꯡꯉꯥꯏꯔꯣꯏꯗ꯫ ꯏꯄꯥ ꯐꯪꯉꯤ ꯏꯃꯥ ꯁꯥꯕꯤ ꯅꯨꯄꯤ ꯑꯇꯣꯝꯕꯤꯒꯤ ꯃꯇꯨꯡ ꯏꯜꯂꯒ ꯆꯦꯟꯈ꯭ꯔꯦꯗꯣ꯫ ꯂꯩꯍꯧꯔꯤꯕ ꯏꯃꯥꯁꯤꯅ ꯄꯨꯔꯥ ꯕꯦꯔꯥ꯫ ꯅꯃꯥ ꯕꯦꯔꯥ ꯑꯩ ꯂꯩꯔꯝꯕꯒꯤꯅꯤꯅꯦ ꯃꯤꯅ ꯏꯆꯥꯗ ꯀꯔꯤꯃꯠꯇ ꯍꯦꯟꯖꯤꯟꯕ ꯉꯝꯗ꯭ꯔꯤꯕꯗꯣ ꯈꯪꯂꯦꯗꯅ꯫ ꯅꯃꯥꯟꯅꯕꯤ ꯇꯤꯟꯅꯗꯅ ꯅꯨꯄꯥ ꯅꯍꯥ ꯀꯣꯏꯗꯅ ꯂꯩꯒꯗ꯭ꯔꯥ ꯍꯥꯏꯔꯒ ꯌꯦꯟ ꯉꯥꯅꯨ ꯁꯦꯟꯅꯔ ꯂꯩ, ꯏꯔꯣꯏ ꯃꯊꯤ ꯈꯔ ꯆꯦꯡ ꯂꯩ꯫ ꯅꯠꯇꯦ, ꯏꯆꯥ ꯃꯁꯛ ꯃꯇꯧ ꯐꯖꯕꯤ ꯑꯃ ꯄꯣꯛꯆꯩ ꯍꯥꯏꯕꯒꯤ ꯀꯔꯤ ꯀꯥꯟꯅꯔꯤꯒꯦꯕ ꯑꯩꯕꯨ? ꯏꯃꯥ, ꯑꯩ ꯍꯨꯔꯥꯟꯕ ꯃꯤ ꯊꯤꯔꯨꯒꯦ꯫ ꯏꯃꯥꯒ ꯑꯣꯟꯁꯤꯟꯅꯔꯒ ꯋꯥꯔꯤ ꯁꯥꯟꯅꯕꯒ ꯉꯝꯖꯗ꯭ꯔꯦ ꯑꯩ꯫ ꯀꯅꯥꯅ ꯍꯨꯔꯥꯜꯂꯤꯅꯣ ꯈꯪꯗꯅ ꯃꯤꯒ ꯈꯠꯅꯔꯨꯅꯤꯀꯣ ꯑꯃꯨꯛ꯫ ꯑꯩꯒꯤ ꯌꯦꯟ ꯌꯦꯔꯨꯝ ꯍꯨꯔꯥꯜꯂꯝꯗꯣꯏꯁꯦ ꯑꯩ ꯈꯪꯉꯤꯕ ꯃꯣꯏ ꯁꯣꯏꯅ ꯑꯣꯏꯔꯝꯅꯤꯕ꯫ ꯃꯣꯏꯁꯦ ꯈꯠꯅꯔꯒ ꯀꯥꯟꯅꯔꯣꯏ, ꯑꯗꯨꯅ ꯃꯑꯣꯡ ꯑꯃ ꯇꯧꯔꯒ ꯋꯥꯔꯛꯀꯦ꯫ ꯇꯝꯅꯥꯅ ꯃꯥꯒꯤ ꯌꯦꯟ ꯌꯦꯔꯨꯝ ꯍꯨꯔꯥꯟꯕ ꯃꯤ ꯑꯗꯨꯒꯤ ꯃꯅꯥꯛꯇ ꯂꯥꯛꯂꯝꯃꯤ꯫ ꯍꯨꯔꯥꯟꯕ ꯃꯤ ꯑꯗꯨꯅ ꯃꯁꯤꯒꯤ ꯏꯔꯣꯏ ꯂꯣꯏꯕꯤ ꯂꯩꯁꯥꯕꯤꯁꯤꯗꯤ ꯑꯩꯈꯣꯏꯗ ꯂꯥꯛꯏꯁꯤꯕꯨ ꯃꯥꯒꯤ ꯌꯦꯟꯒꯤ ꯌꯦꯔꯨꯝꯒꯗꯣ ꯑꯩꯅ ꯍꯨꯔꯥꯜꯂꯤꯁꯦ ꯈꯪꯉꯕ ꯖꯥꯠꯂꯥ? ꯃꯣꯏ ꯃꯄꯥꯕꯨ ꯀꯅꯥꯝꯇꯅ ꯈꯪꯗꯦ ꯎꯍꯧꯗꯦꯅ ꯍꯥꯏꯕꯗꯥꯏꯅꯦ? ꯑꯍꯤꯡꯗꯕꯨ ꯀꯅꯥꯅ ꯎꯍꯧꯗꯣꯏꯅꯣꯅꯦ? ꯑꯩ ꯐꯥꯎꯕ ꯏꯁꯥꯅ ꯏꯁꯥ ꯎꯄꯣꯟꯇꯦ, ꯃꯥꯔꯒꯅꯤ ꯍꯨꯔꯥꯜꯂꯛꯏꯗꯣ꯫ ꯑꯗꯨꯒ ꯀꯃꯥꯏꯅ ꯈꯪꯂꯤꯕꯅꯣ ꯍꯥꯏꯕꯅꯤ? ꯈꯪꯗꯦꯅꯦ ꯑꯩꯁꯨ꯫ ꯌꯥꯝꯅ ꯈꯪꯅꯤꯡꯂꯒꯅ ꯃꯉꯣꯟꯗ ꯀꯣꯛ ꯍꯪꯉꯨꯔꯣꯗꯅ꯫ ꯌꯦꯔꯨꯝꯅꯦꯅ ꯆꯥꯕꯁꯨ ꯑꯃꯠꯇ ꯌꯥꯗꯕ, ꯌꯦꯅꯥꯎ ꯂꯣꯏꯅ ꯌꯥꯎꯔꯝꯂꯒ ꯁꯤꯡꯉꯛꯑꯣ ꯀꯥꯏꯅ ꯍꯥꯏꯔꯛꯑꯗꯤ ꯑꯩꯗꯤ ꯆꯥꯗꯦ ꯈꯪꯗꯦꯅ ꯍꯥꯏꯔꯛꯀꯅꯤꯀꯣ꯫ ꯇꯧꯅ ꯇꯥꯅꯤꯡꯈꯤꯗ꯭ꯔꯦꯗꯀꯣ ꯅꯨꯄꯤ꯫ ꯅꯠꯇꯦ, ꯌꯦꯅꯥꯎ ꯌꯥꯎꯕ ꯌꯦꯔꯨꯝꯗꯣ ꯅꯪꯅ ꯂꯣꯏꯅ ꯆꯥꯈꯤꯗꯥꯏꯅꯦ ꯅꯪꯕꯣ? ꯏꯁ, ꯑꯗꯨꯗꯤ ꯍꯥꯎꯕ꯭ꯔꯅ ꯌꯦꯡꯕꯩ ꯋꯥꯅꯤ, ꯅꯪꯅ ꯋꯥꯅ ꯍꯨꯔꯥꯟꯖꯔꯛꯄꯗꯨꯗ꯫ ꯇꯝꯅꯥꯅ ꯈꯨꯔꯥ, ꯈꯪꯉꯤꯍꯦ, ꯌꯦꯟꯕꯤ꯫ ꯈꯨꯔꯥ, ꯑꯩꯈꯣꯏꯒꯤ ꯌꯦꯡꯒꯣꯟꯗꯣ ꯂꯣꯏꯅ ꯁꯦꯒꯥꯏꯗꯅ ꯌꯦꯟꯕꯤꯒ ꯂꯣꯏꯅ ꯅꯥꯟꯊꯣꯛꯈ꯭ꯔꯦ, ꯑꯝꯇ ꯁꯦꯝꯕꯤꯌꯨ꯫ ꯌꯦꯡꯒꯣꯜ ꯁꯦꯝꯕꯤꯌꯣꯕ? ꯑꯩꯗꯤ ꯈꯪꯈ꯭ꯔꯕ꯭ꯔꯅ ꯄꯥꯈꯠꯂꯨꯔꯦ꯫ ꯍꯣꯏ, ꯍꯧꯖꯤꯛꯅꯣ ꯁꯦꯝꯗꯣꯏꯁꯤꯕꯣ? ꯑꯩꯃꯥ, ꯍꯧꯖꯤꯛ ꯑꯣꯏꯔꯝꯒꯅꯤ ꯀꯔꯤꯅꯣ? ꯆꯠꯂꯣ ꯀꯣꯛ ꯍꯦꯛ ꯁꯦꯝꯕꯤꯔꯨꯔꯣ꯫ ꯕꯦꯝꯃ, ꯇꯝꯅꯥ, ꯅꯪꯒꯤ ꯌꯦꯟ ꯉꯥꯅꯨ ꯀꯌꯥꯝꯕꯨ ꯂꯩꯔꯤꯒꯦꯅꯦ? ꯌꯥꯝꯗ꯭ꯔꯦꯗ, ꯉꯥꯅꯨ 10ꯒ ꯌꯦꯟ 35ꯇ ꯉꯥꯏꯔꯤ꯫ ꯑꯗꯨꯛ ꯌꯥꯝꯃꯤꯕꯗꯨꯕꯨ? ꯑꯗꯣ ꯃꯨꯟꯅ ꯁꯦꯟꯅꯖꯧꯀꯣ, ꯌꯦꯟ ꯉꯥꯅꯨ ꯍꯨꯔꯥꯟꯕ ꯃꯤ ꯌꯥꯝ ꯊꯣꯛꯂꯛꯑꯦ ꯍꯥꯏꯕꯅꯤ꯫ ꯍꯣꯏ ꯏꯗꯣꯝꯆꯥ, ꯑꯗꯨꯅꯅꯤ ꯈꯨꯔꯥꯗ ꯑꯩꯒꯤ ꯌꯦꯡꯒꯣꯟꯗꯣ ꯑꯃꯨꯛꯇ ꯁꯦꯝꯕꯤꯌꯣꯅ ꯍꯥꯏꯔꯤꯗꯣ꯫ ꯉꯁꯤꯗꯤ ꯌꯦꯡꯒꯣꯟ ꯁꯦꯝꯖꯤꯟꯅꯔꯒ ꯃꯥꯒꯤ ꯌꯦꯟ ꯉꯥꯅꯨꯁꯤꯡꯁꯦ ꯀꯥꯏꯗ ꯇꯣꯡꯉꯤ, ꯀꯥꯏꯗ ꯃꯔꯨꯝ ꯀꯣꯛꯏ ꯍꯥꯏꯕꯗꯣ ꯂꯣꯏꯅ ꯈꯪꯗꯣꯛꯍꯧꯔꯒꯦ꯫ ꯂꯥꯛꯑꯣ, ꯍꯧꯖꯤꯛ ꯁꯦꯝꯕꯤꯍꯧꯔꯒꯦ꯫ ꯍꯨꯔꯥꯟꯕ ꯅꯨꯄꯥꯗꯨꯅ ꯇꯝꯅꯥꯒꯤ ꯌꯦꯡꯒꯣꯟ ꯁꯦꯝꯍꯜꯂꯝꯃꯤ꯫ ꯑꯗꯨꯒ ꯇꯝꯅꯥꯅ ꯃꯈꯨꯠꯇ ꯂꯤꯆꯩ ꯑꯃ ꯄꯥꯏꯗꯨꯅ ꯇꯞꯅ ꯆꯪꯂꯛꯂꯒ ꯋꯥꯔꯤ ꯌꯥꯝ ꯅꯨꯡꯉꯥꯏꯅ ꯁꯥꯔꯝꯃꯤ꯫ ꯑꯗꯨꯒ ꯈꯨꯔꯥ, ꯑꯩꯒꯤ ꯌꯦꯟꯕꯤꯗꯣ ꯍꯥꯎꯕ꯭ꯔꯣ? ꯀꯅꯥꯅ ꯊꯣꯡꯒꯦ? ꯍꯥꯎꯏꯕꯣ, ꯅꯗꯣꯝꯆꯥꯅ ꯊꯣꯡꯕꯅꯤꯅ꯫ ꯌꯦꯔꯨꯝꯗꯨꯗꯤ ꯃꯆꯥ ꯂꯣꯏꯅ ꯌꯥꯎꯔꯝꯗꯅ ꯑꯩꯗꯤ ꯆꯥꯗ꯭ꯔꯦ꯫ ꯀꯩꯅꯣ ꯑꯩꯅ ꯍꯥꯏꯔꯤꯕ ꯃꯌꯥꯝꯁꯤꯅ?
ꯀꯅꯥꯒꯤ ꯌꯦꯟ ꯀꯅꯥꯒꯤ ꯌꯦꯔꯨꯝꯅꯣ ꯑꯩꯗꯤ ꯍꯨꯔꯥꯟꯗꯦꯍꯦ ꯅꯪꯅ ꯍꯥꯏꯔꯤꯕ ꯋꯥꯁꯤꯡꯗꯣ ꯑꯗꯨꯗꯤ ꯐꯨꯊꯖꯕ ꯇꯥꯔꯦꯗꯅ ꯑꯩꯌꯣ ꯅꯥꯏꯅꯦ ꯏꯁ ꯃꯁꯤꯒꯤ ꯂꯩꯁꯥꯕꯤꯁꯤꯗꯤ ꯉꯥꯎꯔꯣꯏꯗꯅ ꯑꯩꯌꯣ ꯍꯩ ꯅꯥꯏꯅꯦ ꯌꯦꯟ ꯍꯨꯔꯥꯟꯕ ꯃꯤ ꯐꯥꯔꯦ ꯌꯦꯟ ꯍꯨꯔꯥꯟꯕ ꯃꯤ ꯐꯥꯔꯦ ꯇꯝꯅꯥꯒꯤ ꯃꯃꯥꯅ ꯑꯃꯨꯛ ꯇꯧꯔꯦꯗꯣ ꯏꯃꯥꯒꯤ ꯕꯦꯝꯃ ꯌꯥꯔꯦꯅꯦꯍꯦ ꯈꯔ ꯐꯨꯔꯗꯤ ꯍꯨꯔꯥꯟꯕꯗꯨꯅ ꯏꯆꯦ ꯅꯆꯥꯅꯨꯄꯤꯁꯤ ꯉꯥꯎꯔꯦꯍꯦ ꯅꯨꯄꯥ ꯑꯃ ꯊꯤꯔꯒ ꯃꯌꯨꯝ ꯊꯨꯅ ꯄꯥꯜꯍꯟꯈ꯭ꯔꯣ ꯅꯠꯇ꯭ꯔꯕꯗꯤ ꯃꯌꯨꯝ ꯄꯥꯟꯕꯒ ꯈꯪꯂꯔꯣꯏ 이마기 비엠마 카라티네 푸에 머두기 옌 후란바 누빠도 아이기 이사부 가오레 윤반바 강레로이 가이나 소노수부 맘사시디 나바니 야제미 아요 임마 아요 간나 질 암자디 아담 푸르가 레이가 하이버니네 마시기 누피세 쿨 닦라가 와락 한게 강니나 아두마이나디 떨어가누 해낭수 마마나 ꯃꯁꯤꯒꯤ ꯍꯨꯔꯥꯟꯕꯁꯤꯒꯤ ꯃꯃꯥꯏꯁꯦ ꯀꯌꯥꯗꯤ ꯏꯀꯥꯏꯕ ꯈꯪꯗ꯭ꯔꯤꯕꯅꯣ ꯌꯦꯡꯉꯨꯅꯦ ꯇꯝꯅꯥ ꯌꯥꯔꯦ ꯂꯥꯛꯑꯣ ꯅꯪꯁꯨꯅꯦ ꯌꯨꯝ ꯄꯥꯜꯂꯔꯣꯏꯒꯦ ꯅꯃꯥꯁꯦ ꯑꯣꯠꯂꯒ ꯂꯩꯔꯒꯦꯅ ꯈꯜꯂꯕ꯭ꯔꯥ ꯈꯪꯗꯦ ꯅꯪꯁꯨ ꯅꯨꯄꯥꯔ ꯅꯨꯄꯥ ꯅꯠꯇ ꯅꯨꯄꯤꯔꯁꯨ ꯅꯨꯄꯤ ꯅꯠꯇ ꯏꯃꯥ ꯅꯪꯒꯤ ꯈꯟꯕꯗ ꯑꯍꯜ ꯑꯣꯏꯕ ꯉꯝꯂꯣꯏꯗꯧꯔꯤ ꯑꯩꯁꯨ ꯏꯃꯥꯒꯤ ꯈꯟꯕꯗ ꯑꯉꯥꯡ ꯑꯣꯏꯕ ꯉꯝꯂꯣꯏꯗꯧꯔꯤ ꯑꯗꯣ ꯏꯃꯥ ꯉꯁꯤꯗꯤ ꯀꯩꯊꯦꯜ ꯀꯥꯔꯣꯏꯗ꯭ꯔꯣ ꯀꯥꯔꯣꯏꯗꯕ ꯑꯣꯏꯔꯗꯤ ꯑꯩ ꯑꯣꯏꯅ ꯀꯩꯊꯦꯜꯗꯣ ꯀꯥꯎꯔꯒꯦ ꯑꯩꯒꯤ ꯌꯦꯟꯕꯥ ꯑꯃꯅꯤꯗ ꯌꯣꯟꯊꯣꯛꯎꯒꯦ ꯏꯃꯥꯗꯤ ꯀꯩꯊꯦꯜ ꯆꯠꯄ ꯉꯝꯂꯔꯣꯏ ꯅꯪ ꯆꯠꯀꯦꯁꯨ ꯆꯠꯂꯨꯔꯣ ꯅꯨꯃꯤꯗꯥꯡꯒꯤ ꯆꯦꯡ ꯂꯩꯇꯕꯅꯤ ꯀꯩꯊꯦꯜꯗꯒꯤ ꯅꯪ ꯑꯗꯨꯝ ꯋꯥꯜꯂꯒ ꯄꯨꯔꯛꯎꯀꯣ ꯑꯩꯅꯒ ꯌꯦꯟ ꯉꯥꯅꯨꯒ ꯂꯣꯏꯔꯝꯗ꯭ꯔꯕ ꯍꯤꯟꯖꯥꯡ ꯅꯥꯄꯤꯒ ꯊꯥꯔꯝꯗ꯭ꯔꯗꯤ ꯑꯩꯈꯣꯏ ꯑꯅꯤ ꯆꯔꯥꯗꯤ ꯐꯖꯅ ꯍꯦꯟꯅꯤꯍꯦ ꯇꯝꯅꯥꯅ ꯃꯥꯒꯤ ꯌꯦꯟꯕꯥ ꯐꯖꯕ ꯑꯅꯤ ꯌꯥꯟꯗꯨꯅ ꯀꯩꯊꯦꯜꯗ ꯌꯣꯜꯂꯝꯃꯤ ꯌꯦꯟꯕꯥ ꯐꯖꯕ ꯂꯩꯔꯦꯍꯦ ꯃꯌꯥꯝ ꯍꯣꯔꯦꯟ ꯍꯤꯟꯖꯥꯡ ꯍꯥꯎꯅ ꯆꯥꯅꯤꯡꯂꯗꯤ ꯑꯩꯒꯤ ꯌꯦꯟꯕꯥꯁꯦ ꯑꯣꯏꯅ ꯂꯩꯕꯤꯌꯨ ꯑꯗꯨꯒ ꯌꯥꯝ ꯍꯥꯎꯅ ꯆꯥꯕꯤꯌꯨ ꯌꯦꯟꯕꯥ ꯐꯖꯕ ꯂꯩꯔꯦ ꯀꯩꯊꯦꯜ ꯄꯥꯝꯕꯤꯁꯤꯡꯅ ꯉꯁꯤꯗꯤ ꯃꯃꯥ ꯂꯥꯛꯇ꯭ꯔꯕ ꯃꯥꯜꯂꯦꯅꯦ ꯃꯆꯥꯅꯨꯄꯤ ꯑꯣꯏꯅ ꯊꯣꯔꯛꯑꯦꯅꯦꯍꯦ ꯀꯌꯥꯗ ꯄꯣꯠ ꯌꯣꯟꯕ ꯍꯩꯔꯤꯅꯣ ꯌꯦꯡꯉꯨꯅꯦ ꯃꯁꯛꯅ ꯃꯁꯛ ꯐꯖꯔꯤꯕ ꯃꯄꯥꯗꯨꯅ ꯍꯦꯛ ꯑꯣꯛꯇꯗꯅ ꯃꯆꯥꯅꯨꯄꯤꯁꯦ ꯍꯦꯛ ꯃꯥꯡꯉꯤꯗ ꯑꯃꯅ ꯃꯁꯤꯒꯤ ꯅꯨꯄꯤꯁꯤ ꯂꯧꯕ ꯅꯨꯄꯥꯗꯣ ꯅꯨꯡꯉꯥꯏꯅꯤꯕꯣ ꯃꯁꯛꯁꯨ ꯐꯖꯩ ꯌꯨꯝ ꯀꯣꯏꯕꯁꯨ ꯍꯩꯅꯤ ꯑꯃꯅ ꯑꯃꯨꯛ ꯏꯃꯧ ꯑꯣꯏꯒꯦꯕꯨ ꯏꯆꯥꯅꯨꯄꯥ ꯃꯊꯣꯡ ꯆꯥꯗꯕꯅꯤꯅ ꯇꯜꯂꯤꯅꯦ ꯌꯦꯡꯉꯨꯅꯦꯍꯦ ꯅꯨꯄꯥ ꯈꯔ ꯑꯣꯝꯁꯤꯟꯕꯤꯈ꯭ꯔꯦꯅꯦ ꯁꯤꯗꯅꯤꯅꯦ ꯅꯨꯄꯤ ꯍꯥꯏꯕꯁꯤꯡꯁꯦ ꯌꯥꯝꯅ ꯇꯣꯜꯂꯤ ꯍꯥꯏꯔꯤꯕꯁꯦ ꯑꯁꯤ ꯌꯦꯡꯉꯨꯅꯦ ꯅꯨꯄꯥꯁꯤꯡꯁꯤꯅ ꯑꯃꯨꯛ ꯂꯛꯅꯕꯤꯗꯅ ꯈꯥꯏꯕꯤꯗꯅ ꯇꯧꯕꯤꯔꯅꯦꯕ ꯅꯨꯄꯥ ꯑꯃꯅ ꯅꯪꯒꯤ ꯌꯦꯟꯕꯥ ꯑꯅꯤꯃꯛꯁꯦ ꯑꯩ ꯅꯪꯅ ꯍꯥꯏꯕ ꯃꯃꯜꯗꯨꯃꯨꯛ ꯄꯤꯔꯒꯦ ꯍꯦꯟꯅ ꯄꯥꯝꯅꯁꯨ ꯄꯤꯒꯦ ꯇꯧꯕꯗꯕꯨ ꯌꯦꯟꯕꯥꯁꯤꯒꯤ ꯃꯄꯨ ꯅꯪꯁꯨ ꯑꯩꯅ ꯂꯧꯕꯗ ꯌꯥꯎ ꯇꯥꯕ ꯑꯇꯩ ꯅꯨꯄꯥꯗꯨꯅ ꯑꯗꯨꯗꯤ ꯌꯥꯔꯣꯏꯍꯦ ꯌꯦꯟꯕꯥꯁꯤ ꯅꯪ ꯂꯩꯒꯦꯁꯨ ꯂꯩꯖꯈ꯭ꯔꯣ ꯅꯨꯄꯤꯁꯤꯗꯤ ꯑꯩꯈꯣꯏꯒꯤꯅꯤ ꯇꯝꯅꯥꯅ ꯅꯣꯏꯒꯤꯗꯣ ꯑꯩꯁꯤ ꯅꯨꯄꯤꯅꯦ ꯀꯥꯏꯅ ꯎꯁꯤꯠꯇ꯭ꯔꯤꯔꯣ ꯅꯣꯏꯒꯤ ꯅꯃꯥ ꯅꯆꯜ ꯅꯆꯦꯁꯤꯡꯗꯨꯗ ꯃꯤꯅ ꯑꯗꯨꯃꯥꯏꯅ ꯇꯧꯔꯗꯤ ꯅꯣꯏ ꯅꯨꯡꯉꯥꯏꯒꯗ꯭ꯔꯣ ꯍꯥ ꯃꯁꯛ ꯏꯐ ꯐꯖꯈꯩ ꯁꯥꯎꯈ꯭ꯔꯦꯅꯦ ꯑꯩꯈꯣꯏꯅ ꯅꯨꯡꯁꯤꯗꯨꯅ ꯐꯥꯒꯤ ꯇꯧꯔꯒ ꯅꯨꯄꯥ ꯑꯃꯅ ꯑꯗꯣ ꯐꯥꯒꯤꯗꯤ ꯐꯥꯒꯤ ꯇꯧꯕꯅꯦꯕꯨ ꯂꯩꯁꯥꯕꯤ ꯅꯪ ꯑꯩꯉꯣꯟꯗ ꯂꯩꯔꯗꯤ ꯅꯈꯨꯠꯇ ꯍꯥꯝꯃꯒ ꯆꯥꯅꯤꯍꯦ ꯑꯇꯩꯗꯨꯅ ꯅꯇꯨ ꯑꯅꯤ ꯁꯨꯔꯕ ꯅꯪꯅ ꯑꯃꯨꯛꯀꯁꯨ ꯅꯨꯄꯤ ꯊꯤꯅꯤꯡꯉꯤ ꯃꯥꯜꯂꯦꯅꯦ ꯑꯅꯤ ꯁꯨꯔꯁꯨ ꯀꯩꯗꯧꯔꯒꯦ ꯍꯥꯏꯗꯤ 8ꯄꯨ ꯁꯨꯍꯟꯒꯦꯅ ꯈꯜꯂꯤꯅꯦ ꯀꯩꯊꯦꯜ ꯄꯥꯝꯕꯤꯁꯤꯡꯗꯨꯅ ꯍꯥꯏ ꯃꯊꯣꯡ ꯃꯔꯝ ꯈꯪꯗꯕ ꯅꯨꯄꯥꯁꯥ ꯅꯣꯏꯅ ꯂꯩꯁꯥꯕꯤ ꯃꯆꯥꯗꯨ ꯑꯣꯝꯁꯤꯜꯂꯒ ꯇꯧꯔꯤꯕꯗꯨ ꯀꯔꯤꯅꯣ ꯍꯥ ꯃꯃꯥ ꯑꯩꯈꯣꯏ ꯃꯌꯥꯝ ꯑꯃ ꯂꯩꯔꯤ ꯍꯥꯏꯕꯁꯤ ꯅꯣꯏ ꯎꯗ꯭ꯔꯣ ꯅꯣꯏ ꯆꯤꯟ ꯊꯤꯔꯛꯎꯔꯥ ꯍꯥ ꯅꯣꯏꯒꯨꯝꯕ ꯃꯍꯤꯛ ꯃꯌꯥꯝꯁꯦ ꯂꯩꯕꯒꯤꯅꯤꯅꯦ ꯅꯨꯄꯤ ꯑꯣꯏꯕꯤꯁꯤꯡꯅ ꯅꯣꯡꯃꯗ ꯍꯔꯥꯎꯅ ꯅꯣꯛꯆꯕ ꯐꯪꯗꯅ ꯂꯦꯜꯂꯤꯕꯁꯦ ꯏꯃꯥ ꯑꯃꯅ ꯃꯣꯏꯒꯨꯝꯕ ꯐꯠꯇꯕ ꯃꯤꯁꯤꯡꯁꯤꯕꯨ ꯈꯔ ꯊꯨꯅꯅꯦ ꯁꯤꯈ꯭ꯔꯗꯤ ꯐꯗꯧꯅꯤ ꯅꯨꯄꯥꯁꯤꯡꯗꯨꯅ ꯁ꯭ꯋꯥꯏꯗ ꯀꯨꯏꯅ ꯂꯩꯕ ꯌꯥꯔꯣꯏꯕꯁꯤꯗꯤ ꯍꯣꯔꯦꯟ ꯂꯩꯁꯥꯕꯤꯁꯤꯅ ꯂꯝꯕꯤꯗ ꯍꯜꯂꯛꯄꯗ ꯑꯣꯏꯅ ꯉꯥꯏꯔ ꯂꯩꯔꯨꯔꯒꯦ ꯇꯝꯅ ꯌꯦꯟ ꯑꯅꯤꯗꯨ ꯌꯣꯜꯂꯝꯂꯒ ꯆꯦꯡ ꯍꯋꯥꯏ ꯋꯥꯟꯗꯨꯅ ꯂꯝꯕꯤꯗ ꯍꯜꯂꯛꯄꯗ ꯉꯁꯥꯏꯒꯤ ꯅꯨꯄꯥ ꯈꯔꯗꯨ ꯑꯃꯨꯛ ꯂꯝꯕꯤꯗ ꯉꯥꯏꯗꯨꯅ ꯂꯩꯔꯝꯃꯤ ꯂꯝꯕꯤꯗꯨꯗ ꯃꯤꯑꯣꯏ ꯀꯅꯥꯝꯇ ꯆꯠꯄ ꯎꯗꯕꯅ ꯇꯝꯅ ꯑꯀꯤꯕ ꯐꯥꯎꯔꯝꯃꯤ ꯑꯩꯕꯨ ꯀꯩꯊꯦꯜꯗ ꯑꯃꯨꯛ ꯍꯟꯕꯅ ꯐꯗꯣꯏꯔꯥ ꯅꯨꯄꯥꯁꯤꯡꯗꯨꯅ ꯍꯩ ꯂꯩꯁꯥꯕꯤ ꯂꯥꯛꯑꯣꯅꯦ ꯃꯈꯣꯡꯁꯦ ꯇꯞꯅꯒ ꯊꯥꯡ ꯂꯩꯔꯦꯅꯦ ꯑꯩꯈꯣꯏꯅ ꯅꯪ ꯉꯥꯏꯔꯝꯃꯤꯁꯦ ꯅꯌꯨꯝ ꯐꯥꯎꯕ ꯊꯤꯟꯕꯤꯒꯦꯅ ꯉꯥꯏꯔꯝꯂꯤꯕꯅꯤꯅꯦ ꯇꯝꯅꯥꯅ ꯑꯩ ꯑꯗꯨꯝ ꯆꯠꯆꯈ꯭ꯔꯒꯦ
ꯅꯣꯏ ꯊꯤꯟꯕꯤꯗꯁꯨ ꯌꯥꯅꯤꯌꯦ ꯅꯪꯅ ꯍꯥꯏꯔꯒ ꯑꯩꯈꯣꯏꯅ ꯍꯦꯛꯇ ꯌꯥꯔꯗ꯭ꯔꯅꯦ ꯍꯥ ꯆꯦꯡꯗꯣ ꯀꯔꯥꯏꯅꯣ ꯁꯤ ꯑꯩꯈꯣꯏ ꯄꯥꯏꯕꯤꯔꯒꯦ ꯑꯩꯉꯣꯟꯗ ꯄꯥꯏꯔꯛꯀꯅꯨ ꯅꯨꯄꯥ ꯑꯃꯅ ꯆꯦꯡꯗꯣ ꯂꯧꯒꯦ ꯇꯧꯕꯅꯤꯅꯦ ꯑꯗꯨꯒ ꯁꯣꯏꯗꯅ ꯈꯨꯠꯇ ꯄꯥꯏꯈꯤꯕꯩ ꯋꯥꯅꯤ ꯄꯤꯔꯛꯎꯅꯦ ꯆꯦꯡꯗꯣ ꯑꯃꯅ ꯑꯃꯨꯛ ꯂꯝꯕꯤꯁꯦ ꯃꯤ ꯂꯩꯇ꯭ꯔꯤꯉꯩꯁꯤꯗ ꯃꯁꯤꯒꯤ ꯅꯨꯄꯤꯁꯦ ꯐꯥꯍꯧꯕꯅ ꯐꯅꯤꯗ ꯑꯩ ꯊꯋꯥꯏ ꯍꯤꯡꯅꯕ ꯆꯦꯜꯍꯧꯔꯒꯦ ꯑꯦ ꯆꯦꯡꯁꯤꯅ ꯃꯥꯏꯗ ꯂꯪꯁꯤꯜꯂꯝꯂꯒ ꯆꯦꯟꯈ꯭ꯔꯦꯅꯦ ꯆꯦꯜꯂꯨ ꯀꯌꯥꯝ ꯀꯟꯅ ꯆꯦꯟꯕ ꯉꯝꯒꯦꯗꯣ ꯍꯧꯖꯤꯛ ꯌꯦꯡꯒꯦꯕ ꯀꯅꯥ ꯂꯩꯒꯦ ꯑꯩꯒꯤ ꯊꯋꯥꯏ ꯑꯃꯨꯛꯇ ꯀꯟꯕꯤꯌꯣ ꯀꯅꯥ ꯂꯩꯒꯦ ꯅꯨꯄꯥꯁꯤꯡꯗꯨꯅ ꯑꯩꯈꯣꯏ ꯂꯩꯔꯤꯁꯤꯗꯤ ꯀꯅꯥꯃꯨꯛ ꯀꯧꯔꯤꯕꯅꯣ ꯃꯁꯤꯒꯤ ꯃꯁꯛ ꯐꯖꯕꯤ ꯂꯩꯁꯥꯕꯤꯁꯤꯗꯤ ꯌꯥꯝ ꯀꯟꯅ ꯆꯦꯜꯂꯤꯅꯦ ꯆꯦꯜꯂꯨ ꯅꯌꯨꯝ ꯌꯧꯐꯥꯎ ꯇꯥꯟꯅꯒꯦ ꯉꯁꯤꯗꯤ ꯑꯩꯈꯣꯏꯅ ꯂꯨꯝꯃꯛꯏꯁꯦ ꯀꯨꯏꯔꯕꯅꯤ ꯃꯃꯥ ꯌꯥꯎꯕꯗꯨꯗ ꯌꯥꯗꯅ ꯂꯩꯕꯅꯤ ꯉꯁꯤꯗꯤ ꯅꯊꯟꯇꯅꯤꯅ ꯂꯦꯝꯅ ꯊꯥꯔꯔꯣꯏ ꯅꯨꯄꯥ ꯑꯃꯅ ꯀꯔꯥꯏꯗꯅꯣ ꯃꯥꯅ ꯆꯦꯜꯂꯤꯕ ꯂꯝꯕꯤꯁꯤꯕꯣ ꯍꯩ ꯅꯌꯨꯝꯒꯤ ꯂꯝꯕꯤ ꯑꯣꯟꯅꯔꯦꯅꯦ ꯀꯤꯃꯟꯗꯅ ꯁꯦꯔꯥꯟ ꯇꯨꯔꯥꯟ ꯄꯪꯆꯦꯟꯅ ꯆꯦꯟꯈ꯭ꯔꯦꯅꯦ ꯑꯩ ꯌꯨꯝ ꯌꯧꯅꯕ ꯆꯦꯟꯕꯗꯤ ꯉꯝꯃꯔꯣꯏ ꯑꯗꯨꯅ ꯑꯅꯛꯄ ꯌꯨꯝ ꯑꯃꯗ ꯍꯦꯛꯇ ꯆꯦꯟꯁꯤꯜꯂꯒꯦ ꯑꯗ ꯅꯥꯏꯇꯣꯝ ꯂꯩꯔꯤꯕ ꯌꯨꯝꯁꯤꯗ ꯍꯦꯛꯇ ꯆꯦꯟꯁꯤꯜꯂꯒꯦ ꯀꯅꯥ ꯌꯨꯝꯗꯅꯣꯅꯦ ꯃꯥꯅ ꯆꯦꯟꯁꯤꯜꯂꯤꯁꯤꯕꯣ ꯌꯨꯝꯁꯤꯁꯨ ꯂꯟꯅꯅꯤꯅꯦ ꯂꯩꯕ ꯎꯔꯤꯕꯁꯦ ꯌꯨꯝꯁꯤꯕꯨ ꯃꯤ ꯂꯩꯕ꯭ꯔꯣ ꯑꯩꯒꯤ ꯊꯋꯥꯏ ꯑꯃꯨꯛꯇ ꯀꯟꯕꯤꯌꯨ ꯌꯨꯝꯁꯤꯕꯨ ꯀꯅꯥ ꯂꯩꯒꯦ ꯐꯠꯇꯕ ꯃꯤꯑꯣꯏ ꯈꯔꯅ ꯑꯩꯕꯨ ꯐꯥꯅꯕ ꯇꯥꯟꯅꯔꯛꯂꯦ ꯑꯩꯕꯨ ꯃꯨꯛꯇ ꯀꯟꯕꯤꯌꯨ ꯌꯨꯝꯁꯤꯕꯨ ꯀꯅꯥ ꯂꯩꯒꯦ ꯍꯅꯨꯕ ꯑꯃꯅ ꯀꯅꯥꯅꯅꯣꯅꯦ ꯌꯥ ꯌꯥꯎꯗ꯭ꯔꯕ ꯍꯅꯨꯕ ꯑꯩꯉꯣꯟꯗ ꯀꯟꯕꯤꯌꯣꯅ ꯑꯩꯒꯤ ꯌꯨꯝꯁꯤꯗ ꯆꯦꯟꯁꯤꯜꯂꯛꯏꯁꯤꯕꯣ ꯏꯁꯨ ꯅꯨꯄꯥ ꯇꯣꯝꯕꯨꯡ ꯍꯥꯏꯕ ꯂꯝ ꯍꯦꯟꯕꯗꯨꯁꯨ ꯍꯜꯂꯛꯇ꯭ꯔꯤ ꯃꯥ ꯂꯩꯔꯕꯗꯤ ꯏꯔꯥꯏ ꯂꯥꯏꯅ ꯀꯟꯕꯤꯕ ꯌꯥꯕ ꯍꯧꯖꯤꯛꯇꯤ ꯃꯥꯁꯨ ꯂꯩꯇꯦ ꯀꯝꯗꯧꯅꯤ ꯇꯧꯔꯤꯁꯤꯗꯤ ꯅꯨꯄꯤ ꯃꯆꯥꯅꯤꯅꯦ ꯃꯁꯛꯁꯨ ꯌꯥꯝꯅ ꯐꯖꯩꯅꯦ ꯁꯤꯗꯤ ꯑꯣꯟꯊꯣꯛꯅ ꯀꯟꯅꯤꯡꯈ꯭ꯔꯦꯗ ꯑꯩꯅ ꯅꯍꯥ ꯑꯣꯏꯔꯤꯉꯩ ꯃꯇꯝꯗꯣ ꯑꯣꯏꯔꯝꯂꯕꯗꯤꯀꯣ ꯅꯨꯄꯤꯁꯤꯒꯤ ꯃꯥꯡꯗ ꯆꯣꯡꯁꯤꯟꯗꯨꯅ ꯀꯟꯒꯗꯕꯅꯤꯍꯦ ꯍꯩ ꯏꯁꯨ ꯅꯨꯄꯤ ꯊꯣꯡꯗꯣ ꯂꯣꯟꯁꯤꯜꯂꯨꯅꯦ ꯍꯥꯟꯅ ꯁꯤꯗ ꯊꯨꯅ ꯂꯥꯎ ꯑꯗꯨꯒꯅꯦ ꯑꯩꯒꯤ ꯐꯃꯨꯡ ꯃꯈꯥꯗ ꯆꯪꯉꯨꯅꯦ ꯑꯩ ꯃꯅꯤꯡ ꯊꯣꯡ ꯍꯥꯡꯗꯣꯛꯀꯦ ꯑꯗꯨꯒ ꯈꯗ꯭ꯔꯛ ꯇꯧꯒꯦ ꯏꯄꯨ ꯑꯩ ꯌꯥꯝꯅ ꯀꯤ ꯃꯣꯏꯅ ꯈꯪꯈꯤꯅꯤꯌꯦ ꯍꯩ ꯀꯤꯕꯒꯤꯗꯤ ꯑꯩꯅ ꯍꯦꯟꯅ ꯀꯤꯈ꯭ꯔꯄꯣꯠꯅꯤꯀꯣ ꯅꯪ ꯐꯥꯅꯕ ꯍꯣꯠꯅꯕꯗ ꯑꯩꯒꯁꯦ ꯍꯥꯠꯇꯣꯛꯑꯝꯗꯧꯔꯤꯕꯅꯤ ꯑꯗꯨꯅ ꯑꯩꯅ ꯍꯦꯟꯅ ꯀꯤ ꯇꯨꯃꯤꯟꯅ ꯂꯩꯌꯨ ꯊꯣꯡ ꯊꯤꯜꯂꯛꯑꯦ ꯊꯣꯡꯁꯤ ꯍꯥꯡꯉꯣ ꯊꯣꯡꯁꯤ ꯑꯝꯇ ꯍꯥꯡꯉꯨꯅꯦ ꯊꯨꯒꯥꯏꯔꯒꯦ ꯉꯥꯏꯈꯣꯅꯦ ꯅꯣꯏꯕꯨ ꯊꯣꯡꯁꯤꯕꯨ ꯂꯣꯟꯁꯤꯜꯂꯝꯂꯒ ꯃꯅꯤꯡ ꯊꯣꯡꯂꯣꯝꯗ ꯐꯥꯎꯗꯣꯛꯂꯒ ꯆꯦꯟꯈ꯭ꯔꯤꯕ ꯅꯨꯄꯤꯗꯨꯕꯨ ꯅꯣꯏꯒꯤ ꯅꯆꯦ ꯅꯆꯜꯂꯅꯦꯍꯦ ꯌꯥꯝ ꯌꯥꯡꯅ ꯆꯦꯜꯂꯤꯅꯦ ꯑꯍꯜ ꯅꯪꯅ ꯍꯥꯏꯕ ꯋꯥꯗꯣ ꯑꯁꯦꯡꯕꯔꯥ ꯀꯔꯣꯝꯗ ꯆꯦꯟꯈꯤ ꯃꯅꯤꯡꯂꯣꯝꯗꯅꯤꯅꯦ ꯅꯠꯇꯦ ꯅꯨꯄꯤꯗꯨꯕꯨ ꯀꯅꯥꯅꯣ ꯍꯥꯏꯕꯅꯤꯅꯦ ꯑꯍꯜ ꯅꯪꯒꯤ ꯅꯊꯧ ꯅꯠꯇꯦ ꯇꯨꯃꯤꯟꯅ ꯑꯗꯨꯝ ꯂꯩꯌꯨ ꯑꯩꯒꯤ ꯏꯃꯨꯡꯗ ꯆꯪꯂꯛꯂꯒ ꯑꯩꯒꯤ ꯏꯊꯧ ꯅꯠꯇꯦꯕꯨ ꯑꯗꯨꯗꯤ ꯑꯩꯒꯤ ꯌꯨꯝꯁꯤ ꯅꯣꯏ ꯅꯄꯥ ꯂꯥꯛꯂꯒ ꯁꯥꯕ꯭ꯔꯣ ꯏꯪꯈꯣꯜꯁꯤ ꯅꯣꯏꯅ ꯄꯨꯅ ꯊꯅꯝꯕ꯭ꯔꯣ ꯍꯥ ꯁꯤꯒꯤ ꯍꯁꯤ ꯍꯥꯞꯆꯤꯟꯗꯅ ꯍꯥꯏꯕ ꯃꯅꯤꯡꯂꯣꯝꯗꯗꯤ ꯅꯨꯄꯤꯗꯨ ꯆꯦꯟꯕ ꯌꯥꯕꯒꯤ ꯂꯝꯕꯤꯕꯨ ꯑꯝꯇ ꯂꯩꯍꯧꯗꯦꯅꯦ ꯃꯁꯤꯒꯤ ꯍꯁꯤꯅ ꯑꯩꯈꯣꯏꯗ ꯍꯥꯏꯖꯤꯜꯂꯒ ꯀꯥꯏꯗꯅꯣꯃ ꯁꯣꯏꯅ ꯂꯣꯠꯁꯤꯜꯂꯝꯗꯧ ꯃꯥꯜꯂꯦꯕ ꯏꯁꯨ ꯅꯨꯄꯥ ꯇꯣꯝꯕꯨꯡꯗꯣ ꯂꯥꯛꯂꯕꯗꯤ ꯅꯨꯄꯤꯗꯣ ꯀꯔꯥꯏꯗ ꯂꯩ ꯍꯥꯏꯕ ꯁꯣꯏꯗꯅ ꯈꯪꯒꯅꯤ ꯏꯕꯨꯡꯉꯣ ꯃꯌꯥꯝ ꯑꯗꯨꯅ ꯏꯁꯨ ꯅꯨꯄꯥ ꯇꯣꯝꯕꯨꯡꯗꯣ ꯍꯜꯂꯛꯄ ꯉꯥꯏꯍꯥꯛ ꯉꯥꯏꯁꯤ ꯅꯨꯄꯤꯗꯣ ꯀꯔꯥꯏꯗ ꯂꯩ ꯍꯥꯏꯔꯒ ꯇꯣꯝꯕꯨꯡꯅ ꯑꯃꯨꯛ ꯀꯩꯅꯣ ꯇꯣꯝꯕꯨꯡ ꯇꯧꯔꯛꯏꯁꯤꯕꯣ ꯅꯪ ꯑꯩꯈꯣꯏꯗ ꯎꯁꯤꯠꯇ꯭ꯔꯤꯔꯣ ꯇꯣꯝꯕꯨꯡ ꯍꯥꯏꯔꯤꯁꯦ ꯏꯁꯨꯅꯤꯅꯦꯍꯦ ꯏꯁꯨ ꯂꯥꯛꯄ ꯐꯥꯎꯕꯗ ꯉꯥꯏꯁꯤ ꯍꯥꯏꯕꯕꯨ ꯀꯌꯥꯝ ꯀꯥꯏꯔꯒꯦ ꯅꯣꯏ ꯊꯦꯡꯂꯕꯣ ꯑꯇꯣꯞꯄ ꯅꯨꯄꯤꯁꯨ ꯐꯥꯗꯣꯛꯄ ꯂꯩꯔꯤꯕ꯭ꯔꯅ ꯃꯁꯤ ꯑꯁꯤ ꯃꯤꯌꯧꯁꯤꯗꯤꯅꯦ ꯃꯁꯤ ꯃꯃꯥꯏ ꯃꯤꯠ ꯈꯪꯗꯕꯤꯗ ꯊꯥꯖꯤꯟꯒꯦꯗ ꯃꯁꯤ ꯑꯌꯣ ꯅꯥꯏꯅꯦꯍꯦ ꯋꯥꯔꯛꯇꯧ ꯃꯆꯥ ꯑꯩꯁꯦ ꯅꯄꯥ ꯄꯣꯛꯄ ꯌꯥꯔꯤꯕ ꯑꯍꯜꯅꯤꯅꯦ ꯅꯨꯄꯤꯗꯣ ꯀꯔꯥꯏꯗ ꯂꯩ ꯍꯥꯏꯗ꯭ꯔꯗꯤ ꯐꯨꯕꯗ ꯅꯠꯇꯦ ꯌꯨꯝꯁꯦ ꯊꯣꯡ ꯂꯣꯟꯁꯤꯜꯂꯒ ꯑꯍꯜ ꯌꯥꯎꯅ ꯃꯩ ꯊꯥꯗꯣꯛꯇꯣꯏꯅꯤ ꯇꯥꯝꯅꯥꯅ ꯅꯣꯏꯅ ꯑꯍꯜꯗꯨ ꯐꯨꯕꯤꯔꯤꯗꯣ ꯀꯩꯒꯤꯅꯣ ꯅꯣꯏꯅ ꯄꯥꯝꯂꯤꯁꯦ ꯑꯩ ꯅꯠꯇ꯭ꯔꯣ ꯁꯤ ꯑꯩ ꯁꯤꯗ ꯂꯩꯔꯦ ꯑꯍꯜꯗꯨ ꯐꯨꯕꯤꯒꯅꯨ ꯏꯁꯨ ꯅꯨꯄꯤ ꯅꯪꯁꯦ ꯄꯪꯉꯤꯗꯀꯣ ꯅꯨꯄꯥꯁꯤꯡꯗꯨꯅ ꯃꯁꯤꯒꯤ ꯑꯍꯜꯁꯤꯅ ꯑꯩꯈꯣꯏꯒꯤ ꯅꯨꯄꯤꯁꯦ ꯀꯥꯡꯒ ꯃꯈꯥꯗꯒ ꯂꯣꯠꯂꯒ ꯊꯝꯂꯤꯕ ꯑꯣꯏꯔꯦ ꯇꯣꯝꯕꯨꯡꯅ ꯄꯨꯄꯨ
Kana kana laki, imungda adu yam langi dubo. Ha, gyan taida. Isu tombung laadi, ay pamungna karaga potha yare. Maning thongse, hana ungta lonsi lukiki. Isu nupa, mang thongdo, jena lonsi lamu. Adugane, moi singse, isu tombungi magun kangalu. Bubu, moi se kana kanano. Masak singse, huran baloy na mali. Nupish na kanano, huran mamarakta, lairembi mayawbugum manine. Isu na kalibudo, jumlabani. Isu nupise, huran masingsina, pani na tanarakpani. Aduga, moi na pupuse, hasana pubire ngasidi. Kari haibu bubu. Nupa singduna. Kaino mana thirise. Singai bakni ne. Mana paikrisidi. Ekoi mayamse mathananaga ngamni na khali chalo. Masi ayo sidi puthari ne. Tombung na nupa singdu yum manungdu da thonglon sillaga tapta kai hagoi kangkhat pangamdana putharami aduga tamnabu tombung na mayum phawbu thinbiraklami. Tamnagi mamadi kaptuna angaubi amagumna thongada koisa chatuna leirami numisidagi tamnaga tombunga yamluna tinarami. Asisu da tombungdo laroi tabzala ladi phanida chayolama phari da tombunga unakidaba. Tamna nangbu thongalduda kana ngairino imadi sak lamebo. Kanam tangaidida sum hangchilangambani ma. Nagun kangi tamna ima ingkhol suge chak thongdu law. Hoi ma da tumbungdo asidi laktobo mandreda chak loiraga ayoina chatlurage mana chanaba iramsu pubige. Imagi thawai oiribi isa tamnasi yum panbadi khangdobo male. Isa tombunga ma kase yamna sanariyeba. Ngayhak leiraga tamnana ima chak thiri lao thuna chathoksi. Lai. Ima, ai yirum khara lerise yonthokloge ko. Hauji. Hoi ma, thengna chatpado ai talleba. Adu oiragana ima oina yolurage dana. Yani, ai dum yoluge. Ima na hairoiba. Is, ai niyon ba hairoi kaina. Hai, chakto puk thana sauko. Nangni yirum yoludoido. Ima, kanadano haiba. Yamuna khangi ko. Ai hoi ma. Ai chalage thuna halaki ma. Hai ngai ko. Imana insang nabi kharane heklakpani. Adu su pubi ko. Ai khoi ma sidi mini yerum yolu doine haraga mana kari mu khalino. Nagon khangi tamna. Imasu nangi chahido kalakponte. Tawri ngone. Tapna dum chalune he. Tuba tare ni nangbo. Tamna tomungi yumda yam harauna lai. Hanubudu soli chak thonglami. Pupu da tombungdi. Isu nupi la idana lao phansi da phamu. Nabung tombungdi isu nupi ga hek thengna kibudagi gyan yamna tarebo. Ngausinadre aduna jingda thabuk subu sakhi. Aduna ni pupu na sak thonglamli base. Kai thabuk subu chalino da tombungbo. Adu pupu chak doi thonglagi pupu oina phansi da phamu. Hoi. Isu no ina thonglo. Nabung tombungdo kulgi mayam masingi matung ilaga uyan machatpa yauri. Handakti marangwa yamna mokraba zani. Isu na sumaina gyan tarakpa. Maramuk lagbasidi pupuse kharaga kuina punsiga tawgo maline. Mamaga mapagana matang mutam chada laikidabadagi isu tombungse haina saknaba yadana lamhenba isu haibado oirambani. Haujakti phare gyan tare mapu ai khaktana nungsibase pendadana isu nupase mabukding warongna lairamli bazani. Haujakti isu nupi tamnaga thengnabadagi isu nupase pum on ole. Adu pupu da tombungdubu kayam thengna halaktoino. Numidang wairam halakani chatpadi ayuk ngan chakhibani. Chakti kamai tabu pupu. Chakto migidi matu masa laibanina thinabani. Aikhoidi leitabani halaklaga sadoini. Adudi yawaramani da tombungdo ai thiluge karama chingduna pupu. Chingbudi mangdu uriba kulgi singsidani. Isubu waroidrane. Waroi pupu se pupu hana sakse chatho
ꯑꯗꯨꯒ ꯑꯩ ꯊꯤꯜꯂꯨꯔꯒꯦ ꯌꯦꯔꯨꯝ ꯑꯐꯨꯠꯄꯁꯨ ꯌꯥꯎꯔꯕꯅꯤ ꯍꯣꯏ ꯍꯣꯏ ꯏꯁꯨꯅ ꯊꯣꯡꯕꯁꯦ ꯍꯥꯎꯗꯧꯕ ꯃꯥꯟꯈ꯭ꯔꯦꯗ ꯍꯅꯨꯕꯗꯨ ꯆꯥꯛ ꯄꯤꯖꯔꯝꯂꯒ ꯇꯝꯅ ꯇꯣꯝꯕꯨꯡꯒꯤ ꯆꯥꯛ ꯌꯣꯝꯗꯨꯅ ꯊꯤꯕ ꯂꯥꯛꯏ ꯆꯤꯡꯈꯣꯡ ꯌꯧꯕꯒ ꯇꯝꯅꯥꯅ ꯇꯣꯝꯕꯨꯡꯕꯨ ꯀꯧꯏ ꯗꯥ ꯇꯣꯝꯕꯨꯡ ꯆꯥꯛ ꯄꯨꯔꯛꯑꯦ ꯆꯥꯛ ꯆꯥꯔꯨ ꯂꯥꯛꯑꯣ ꯗꯥ ꯇꯣꯝꯕꯨꯡ ꯅꯨꯄꯥ ꯑꯃꯅ ꯈꯣꯟꯖꯦꯜꯁꯤꯗꯤ ꯑꯣꯟꯊꯣꯛꯅ ꯍꯧꯈ꯭ꯔꯦꯗ ꯅꯨꯄꯥ ꯑꯃꯅ ꯑꯃꯨꯛ ꯇꯣꯝꯕꯨꯡꯒꯤ ꯆꯥꯛ ꯄꯨꯔꯛꯂꯤꯕ ꯅꯨꯄꯤꯁꯤꯕꯨ ꯀꯅꯥꯅꯣꯅꯦ ꯅꯠꯇꯦ ꯑꯩꯈꯣꯏꯒꯤ ꯇꯣꯝꯕꯨꯡꯁꯤꯕꯨ ꯅꯨꯄꯤ ꯊꯤꯔꯕ꯭ꯔꯅꯦ ꯇꯣꯝꯕꯨꯡ ꯇꯥꯕ꯭ꯔꯣ ꯆꯤꯡꯈꯣꯡꯗ ꯅꯨꯄꯤ ꯑꯃꯅ ꯅꯪ ꯀꯧꯔꯤꯁꯤꯕꯨ ꯀꯨꯝꯃꯨ ꯀꯨꯝꯃꯨ ꯆꯥꯛꯇꯣ ꯍꯥꯟꯅ ꯆꯥꯊꯣꯛꯎꯔꯣ ꯑꯃꯨꯛꯇ ꯑꯁꯦꯡꯀꯤꯔꯣ ꯑꯩꯔꯣ ꯀꯧꯔꯤꯁꯦ ꯇꯣꯝꯕꯨꯡ ꯀꯧꯕꯗꯤ ꯁꯤꯗ ꯂꯩꯔꯤꯁꯦ ꯅꯪ ꯈꯛꯇꯅꯤꯅꯦ ꯅꯪ ꯑꯣꯏꯔꯝꯂꯅꯤꯗꯅ ꯀꯅꯥꯅꯣꯅꯦ ꯗꯥ ꯇꯣꯝꯕꯨꯡ ꯆꯥꯛ ꯍꯥꯟꯅ ꯆꯥꯔꯨ ꯂꯥꯛꯑꯣ ꯇꯝꯅꯥꯔꯣ ꯑꯩꯒꯤ ꯆꯥꯛ ꯄꯨꯔꯛꯏꯁꯦ ꯃꯥꯗꯤ ꯀꯃꯥꯏ ꯈꯪꯉꯤꯕ ꯑꯩ ꯁꯤꯗ ꯊꯕꯛ ꯁꯨꯕ ꯆꯠꯂꯦꯗꯤ ꯇꯣꯝꯕꯨꯡ ꯉꯥꯏꯍꯥꯛ ꯋꯥꯔꯤ ꯋꯥꯇꯥꯏ ꯁꯥꯟꯅꯔꯒ ꯄꯣꯊꯥꯒꯦꯁꯨ ꯄꯣꯊꯥꯔꯛꯎꯀꯣ ꯍꯣꯏ ꯏꯌꯥꯝꯕ ꯇꯝꯅꯥꯁꯦ ꯃꯊꯟ ꯂꯥꯛꯏ ꯃꯥꯜꯂꯤꯅꯦ ꯗꯥ ꯇꯣꯝꯕꯨꯡꯁꯦ ꯋꯥꯕꯅ ꯂꯣꯏꯔꯝꯕꯅꯤ ꯇꯝꯅꯥ ꯅꯪꯗꯤ ꯀꯅꯥꯅ ꯍꯥꯏꯗ ꯂꯥꯛꯏꯅꯣ ꯄꯨꯄꯨꯅ ꯍꯥꯏꯔꯛꯏꯔꯣ ꯍꯣꯏꯅꯦ ꯆꯥꯛ ꯆꯥꯗꯕꯤꯗ ꯊꯕꯛ ꯁꯨꯔꯗꯤ ꯗꯥ ꯇꯣꯝꯕꯨꯡꯁꯦ ꯁꯤꯕ ꯇꯥꯔꯦꯅ ꯆꯥꯛ ꯄꯨꯔꯒ ꯂꯥꯛꯏꯅꯤꯅꯦ ꯈꯨꯠꯁꯤꯗ ꯍꯥꯝꯃꯨ ꯑꯩ ꯏꯟꯕꯤꯔꯛꯎꯔꯥ ꯏꯜꯂꯛꯀꯅꯨꯍꯦ ꯏꯊꯟꯗ ꯆꯥꯒꯦ ꯃꯤꯅ ꯎꯔꯒ ꯀꯩꯅꯣꯝ ꯈꯟꯈꯤꯅꯤ ꯀꯩꯅꯣꯝꯃꯗꯣ ꯂꯣꯏꯅ ꯈꯟꯅꯔꯒꯅꯤ ꯄꯟꯊꯨꯡ ꯌꯧꯔꯛꯇꯣꯏꯁꯦ ꯁꯤ ꯑꯩ ꯏꯜꯂꯛꯀꯦ ꯈꯨꯠꯇꯨꯁꯨ ꯏꯁꯤꯡ ꯂꯣꯏꯅ ꯍꯥꯜꯂ ꯃꯥꯜꯂꯦ ꯑꯁ ꯌꯥꯝ ꯅꯨꯡꯉꯥꯏꯇꯦ ꯁꯤꯗꯤ ꯑꯃꯠꯇ ꯅꯠꯇꯦ ꯃꯔꯤ ꯁꯨꯏ ꯍꯥꯏꯕ ꯈꯨꯠ ꯑꯃꯗꯨꯁꯨ ꯌꯦꯡꯒꯦ ꯁꯤꯁꯨꯅꯤꯅꯦ ꯊꯕꯛ ꯁꯨꯔꯗꯤ ꯈꯔꯗꯤ ꯁꯣꯛꯂꯅꯤ ꯑꯩꯗ ꯅꯠꯇꯦ ꯏꯌꯥꯝꯕ ꯑꯇꯩꯁꯤꯡꯁꯨꯅꯤ ꯑꯗꯨ ꯑꯣꯏꯔꯁꯨ ꯑꯩ ꯊꯋꯥꯏ ꯅꯨꯡꯉꯥꯏꯇꯦ ꯃꯣꯏꯗꯤ ꯆꯥꯛ ꯆꯥꯅꯈ꯭ꯔꯕꯣ ꯃꯣꯏꯗꯤ ꯉꯁꯥꯏꯅ ꯆꯥꯛ ꯊꯤꯜꯂꯛꯑꯝꯃꯤ ꯅꯪꯉꯣꯟꯗ ꯆꯥꯔꯨꯁꯤ ꯀꯥꯏꯅ ꯍꯥꯏꯗ꯭ꯔꯣ ꯍꯥꯏꯗ ꯑꯩꯅ ꯇꯟꯗꯅ ꯆꯥꯗꯕꯅꯤ ꯍꯌꯦꯡꯗꯩꯗꯤ ꯗꯥ ꯇꯣꯝꯕꯨꯡꯅ ꯊꯕꯛ ꯁꯨꯕ ꯆꯠꯂꯤꯈꯩ ꯑꯩꯅ ꯆꯥꯛ ꯑꯗꯨꯝ ꯊꯤꯜꯂꯛꯑꯗꯕꯅꯤ ꯁꯤ ꯌꯥ ꯂꯥꯎꯅ ꯀꯥꯊꯣꯛꯎ ꯑꯩ ꯑꯗꯨꯝ ꯆꯥꯒꯦ ꯍꯥꯏꯔꯒ ꯀꯣꯛ ꯀꯥꯊꯣꯛꯑꯦ ꯑꯉꯥꯡꯒ ꯆꯞ ꯍꯦꯛ ꯃꯥꯟꯅꯩ ꯑꯗꯣ ꯑꯩ ꯉꯥꯏꯔꯣ ꯍꯥꯏꯔꯣ ꯗꯥ ꯇꯣꯝꯕꯨꯡꯅ ꯊꯕꯛ ꯁꯨꯕ ꯂꯣꯏꯕ ꯐꯥꯎꯕ ꯆꯠꯂꯝꯃꯨ ꯑꯩ ꯊꯕꯛ ꯂꯣꯏꯗꯧ ꯋꯥꯠꯂꯤ ꯏꯃꯥꯁꯨ ꯃꯊꯟꯗ ꯌꯨꯝꯗ ꯂꯩꯔꯝꯒꯅꯤ ꯑꯗꯨꯅ ꯍꯜꯂꯣ ꯏꯃꯥꯗꯣ ꯑꯃꯨꯛ ꯄꯥꯈꯠꯀꯅꯤ ꯑꯗꯣ ꯌꯦꯔꯨꯝꯁꯦ ꯅꯪꯅ ꯄꯨꯔꯛꯏꯔꯣ ꯑꯩꯅ ꯄꯨꯔꯛꯏꯅꯦ ꯍꯥꯎꯕ꯭ꯔꯥ ꯍꯥꯎꯏ ꯆꯥꯛꯁꯨ ꯏꯟꯁꯥꯡꯁꯨ ꯂꯣꯏꯅ ꯇꯝꯅꯥꯒ ꯇꯣꯝꯕꯨꯡꯒ ꯉꯥꯏꯍꯥꯛ ꯐꯝꯃꯤꯟꯅꯔꯒ ꯇꯝꯅꯥ ꯌꯨꯝꯗ ꯑꯃꯨꯛ ꯍꯟꯈ꯭ꯔꯦ ꯇꯣꯝꯕꯨꯡꯁꯨ ꯆꯤꯡꯗ ꯑꯃꯨꯛ ꯀꯥꯈ꯭ꯔꯦ ꯑꯁꯨꯝꯅ ꯅꯨꯡꯇꯤꯒꯤ ꯇꯝꯅꯥꯅ ꯉꯟꯅ ꯉꯟꯅ ꯂꯥꯛꯇꯨꯅ ꯇꯣꯝꯕꯨꯡꯒꯤ ꯆꯥꯛ ꯏꯟꯁꯥꯡ ꯊꯣꯡꯗꯨꯅ ꯍꯦꯛ ꯍꯦꯛ ꯊꯤꯜꯂꯛꯂꯝꯃꯤ ꯑꯗꯨꯕꯨ ꯇꯣꯝꯕꯨꯡꯅ ꯅꯣꯡꯃ ꯇꯝꯅꯥꯕꯨ ꯐꯥꯕ ꯂꯥꯛꯄꯗ ꯐꯨꯈꯤꯕ ꯃꯤꯑꯣꯏꯁꯤꯡꯗꯨꯗꯤ ꯍꯧꯖꯤꯛꯁꯨ ꯇꯥꯟꯖꯥ ꯉꯥꯏꯗꯨꯅ ꯁꯤꯡꯗꯨꯅ ꯂꯩꯔꯝꯂꯤ ꯐꯠꯇꯕ ꯅꯨꯄꯥ ꯑꯃꯅ ꯑꯩꯈꯣꯏꯕꯨ ꯑꯉꯥꯡꯗꯨꯗ ꯂꯃꯟ ꯈꯨꯝꯕ ꯉꯝꯗꯅ ꯍꯧꯗꯣꯡ ꯑꯅꯥꯕꯗꯧꯅ ꯑꯗꯨꯝ ꯇꯨꯃꯤꯟꯅ ꯂꯩꯔꯁꯦ ꯍꯥꯏꯕ꯭ꯔꯣ ꯀꯔꯤꯒꯤ ꯂꯩꯗꯣꯏꯅꯣ ꯇꯥꯟꯖꯥꯗꯣ ꯉꯥꯏꯕꯩ ꯋꯥꯅꯤ ꯍꯧꯖꯤꯛꯇꯤ ꯇꯥꯟꯖꯥꯗꯣ ꯐꯪꯂꯕꯅꯤꯅ ꯂꯃꯟ ꯈꯨꯝꯕ ꯇꯥꯕꯅꯤꯗꯅ ꯀꯔꯝꯕ ꯇꯥꯟꯖꯥ ꯑꯩꯈꯣꯏꯅ ꯂꯨꯝꯂꯛꯄ ꯃꯁꯛ ꯃꯇꯧ ꯐꯖꯕꯤ ꯂꯩꯁꯥꯕꯤꯗꯣ ꯃꯤꯍꯨꯜ ꯅꯥꯝ ꯋꯥꯠꯄ ꯅꯨꯄꯥ ꯀꯔꯤ ꯃꯃꯤꯡ ꯑꯕ ꯇꯣꯝꯕꯨꯡ ꯍꯥꯏꯕ ꯇꯣꯝꯕꯨꯡꯒꯤ ꯆꯥꯛ ꯊꯤꯟꯕ ꯅꯨꯡꯇꯤꯒꯤ ꯃꯊꯟꯇ ꯆꯠꯂꯤ ꯍꯥꯏꯅꯦ ꯑꯗꯨꯅ ꯃꯥꯅ ꯆꯥꯛ ꯊꯤꯟꯕ ꯃꯊꯟꯇ ꯆꯠꯂꯤꯉꯩꯗ ꯐꯥꯕ ꯇꯥꯔꯦꯗꯅ ꯐꯥꯔꯒ ꯅꯨꯄꯤꯗꯨꯅ ꯃꯐꯝ ꯃꯔꯥꯡ ꯈꯪꯗꯅ ꯃꯥꯡꯈ꯭ꯔꯕ ꯃꯇꯝꯗꯨꯗ ꯇꯣꯝꯕꯨꯡꯅ ꯑꯉꯥꯎꯕꯒꯨꯝꯅ ꯀꯣꯏꯆꯠ ꯆꯠꯄꯗꯣ ꯑꯩꯈꯣꯏꯅ ꯌꯦꯡꯗꯨꯅ ꯅꯣꯛꯄ ꯑꯗꯨꯕꯨ ꯇꯥꯟꯖꯥ ꯌꯦꯡꯂꯒ ꯃꯥꯁꯨ ꯐꯥꯔꯒ ꯂꯣꯏꯁꯤꯟꯈꯤꯕ ꯑꯗꯨꯗꯤ ꯑꯩꯈꯣꯏ ꯍꯧꯖꯤꯛ ꯀꯔꯤ ꯉꯥꯏꯔꯤ ꯍꯌꯦꯡꯃꯨꯛ ꯊꯕꯛꯁꯦ ꯄꯥꯡꯊꯣꯛꯄꯗꯤ ꯍꯣꯏꯅꯦ ꯍꯌꯦꯡꯃꯨꯛ ꯄꯥꯡꯊꯣꯛꯂꯗꯕꯅꯤꯅꯦ ꯑꯗꯨꯗꯤ ꯑꯩꯈꯣꯏ ꯁꯦꯝ ꯁꯥꯕ ꯍꯧꯕ ꯌꯥꯔꯦꯅ ꯃꯊꯪꯒꯤ ꯅꯨꯃꯤꯠꯇ ꯇꯝꯅꯥꯅ ꯄꯨꯄꯨ ꯑꯩ ꯗꯥ ꯇꯣꯝꯕꯨꯡꯒꯤ ꯆꯥꯛ ꯊꯤꯜꯂꯨꯔꯒꯦꯀꯣ ꯏꯁꯨ ꯅꯨꯄꯤ ꯉꯁꯤꯗꯤ ꯄꯨꯄꯨꯒꯤ ꯃꯪꯍꯥ ꯀꯌꯥ ꯅꯨꯡꯉꯥꯏꯔꯝꯗꯦ ꯑꯗꯨꯅ ꯄꯨꯄꯨꯒ ꯑꯣꯏꯅ ꯉꯁꯤꯗꯤ ꯊꯤꯜꯂꯨꯔꯁꯤ ꯄꯨꯄꯨ ꯆꯠꯄ ꯉꯝꯒꯗ꯭ꯔꯣ ꯀꯔꯤꯒꯤ ꯉꯝꯂꯣꯏꯗꯣꯏꯅꯣ ꯉꯝꯗ꯭ꯔꯕꯁꯨ ꯉꯁꯤꯗꯤ ꯄꯣꯊꯥꯗꯅ ꯆꯠꯂꯗꯕꯅꯤ ꯂꯥꯛꯑꯣ ꯆꯠꯂꯁꯤ ꯏꯁꯨꯗꯣ ꯆꯥꯛ ꯂꯥꯝꯕꯅ ꯂꯣꯏꯔꯝꯃꯅꯤ ꯄꯨꯄꯨꯒꯤ ꯆꯩꯁꯨꯗꯨꯗꯤ ꯁꯤ ꯂꯩꯔꯦ ꯄꯨꯄꯨ ꯑꯗꯨꯗꯤ ꯆꯠꯂꯁꯤꯀꯣ ꯄꯨꯄꯨ ꯍꯣꯏ ꯇꯣꯝꯕꯨꯡꯅ ꯑꯩꯕꯨ ꯌꯨꯝꯗ ꯍꯜꯂꯁꯤꯔꯅꯦ ꯉꯁꯤꯗꯤ ꯏꯁꯥꯁꯦ ꯌꯥꯝꯅ ꯇꯟꯕ ꯍꯩꯅꯗꯕ ꯑꯃꯁꯨ ꯐꯥꯎꯏ
Tumbung, nangbu nasa ka nungaitrabo. Nungaitradi magada kumlaga ngayak potharo sodana. Ngasidi nanggi saksu thilakpa thengbu sumali. Hoi iyamba, ai makada ngayak potharurage. Hoi hoi. Tamnana, pupu warabo ngayak amuk pothasira. Yanida. Tapna dam chasi. Phatta misingduna. Hanubasina kamaina mu yaurayinu tawisiba. Hanubi yaurasu ngasidi nupise soidana pharadabani. Adudi hanubase noi animana pharaga makhong makhut machinsu punsilaga thanamasi aduga nupisina pharaga ekta purasi. Hoi lao adudi mi kanam to ujingai sida. Pupu mi phataba lai. Moidi kaidagi karigi laiba. Moigi khulakse kainama soidana tawrani. Isunupi jelo nabung tumungi manaktana pupugi di karisu khaluno. Jeluni isunupi. Pupu thamamaga ai kamai jendoino. Ihe ai kaisu tawroine isunupi nang lairabadi pupu oina siranine. Adunani nabung tumungi manaktana jelo hairibase. Pupu moina loina koisingkre. Isunupi pupugi tungda lay. Pupugi saisusina puthage moisi. Phatta misingduna. Hanubase kayada mathongna lairibunone. Masi makoksida po khangrahal. Pupu mitpanggo pupu. Datombo. Aigi tamnagi khonjal malida. Nupise machinsi mensilune thuna. Tombungna. Kana-kanano aigi tamnabu pharaga puriba misingse. Yera khanganiduna ngasidi mathwaisingse loina lauge. Hoi leramunoi khanganiduna. Tombung aigi khutagi kanana kanma ngamge yenge he. Sina kamainam uribaza kana sense. Datombo pupu nupa amana machindu melune he. Amana yana chile nai sidi yaroi. Tombungse yausileba. Tombungna pupu karino toribasibo. Pupugi koksidi ina punglupene. Iya noi tumna halkane jinganu noi. Sidi yaroi tombungse hanek tatomasi. Tombungna thang yale. Amana hairakpani moya taiduna. Tombung thang yankre ne. Jelo tombung ngawre. Nupida thanamo thawai nama sense. Nupidi amau pharasu yaine. Tombungna jelasu tombung aina tana-tanaduna noi hatkani. Tombungna phattaba misingdu tana-tanaduna thangni yanduna hatlammi. Tamnadi kibana thak niktuna laikre. Hadubu tombunggi pupudi mafam adumaktuda thawai tharami. Asumna namit kharani haukre tombungdi mi hatpage konungda wayal chathaduna kaisum sangda chahi khara thamlami. Tamnagi mamana. Tamna nangbu adumaina kayam kuina laikhige haibano. Nangida thembungdo ngaidra lairabadi imadi sibana halanine. Nang imana sibado ngaihige haibro. Adudi imana engondagi pamlibase karino. Imana pamlibase isana igi mitmangda luhongbadunine pamlibase. Isabu imau oisage haiduna lakliba imungsingse nungai yaifaba imung ngaktanine. Adugi wa oiradi ima wa makha tabirano. Imana nasagi awabase ubidana sininglabadi khangtre. Siningdrabadi nasagi minokto lakpangai minakisi. Masigi ngangsiga wari sanabasidi khadang narga to eduni. Asumna chahi kharagi matungdadi tombung kaisum sangdagi maral kokpiduna thoglaklammi. Tombungdi tamnana hangoiramlani kiramlani khanna masagi yumda mabuni nushina changlakpada. Tombungna aigi mallaba yumasigi manungda maiku karibasibo kana lebazanone aduga aigi inkolsina kanana sengliba. Karino mapanda tumina leplaga lairibudubo yumda sangarage hariro. Mani aigi tamnagi khunchilne. O mani nangi tamnani. Ibungo imamay oke lao
ꯏꯃꯨꯡꯗ ꯆꯪꯂꯁꯤ ꯑꯗꯨꯝꯅ ꯆꯌꯣꯜ ꯑꯃꯒꯤ ꯃꯇꯨꯡꯗ ꯇꯝꯅꯥꯒ ꯇꯣꯝꯕꯨꯡꯒꯗꯨ ꯃꯃꯥꯅ ꯈꯨꯜ ꯂꯩꯀꯥꯏ ꯃꯃꯥꯡꯗ ꯉꯝꯖꯕ ꯈꯔ ꯇꯧꯗꯨꯅ ꯂꯨꯍꯣꯡꯂꯝꯃꯤ ꯌꯥꯝ ꯅꯨꯡꯁꯤꯅ ꯂꯩꯃꯤꯟꯅꯗꯨꯅ ꯅꯨꯡꯉꯥꯏꯅ ꯄꯥꯟꯈꯤꯔꯝꯃꯤ